ꯈꯨꯜ ꯑꯃꯗꯅꯤ ꯃꯇꯩ ꯃꯅꯥꯎ ꯑꯅꯤꯈꯛ ꯂꯩꯔꯝꯃꯤ. ꯅꯨꯄꯥ ꯑꯗꯨꯒꯤ ꯃꯃꯤꯡꯅ ꯊꯧꯕ ꯀꯧꯏ ꯑꯗꯨꯒ ꯅꯨꯄꯤ ꯑꯗꯨꯒꯤ ꯃꯃꯤꯡꯅ ꯂꯩꯍꯥꯎ ꯍꯥꯏꯅ ꯀꯧꯔꯝꯃꯤ. ꯊꯧꯕꯒꯤ ꯃꯆꯟꯅꯨꯄꯤ ꯑꯃꯁꯨ ꯂꯩꯔꯝꯃꯤ. ꯃꯆꯟꯅꯨꯄꯤ ꯑꯗꯨꯒꯤ ꯃꯃꯤꯡꯅ ꯂꯥꯡꯂꯦꯟ ꯍꯥꯏꯅ ꯀꯧꯔꯝꯃꯤ. ꯂꯥꯡꯂꯦꯟ ꯑꯃꯗꯤ ꯊꯧꯕ ꯃꯈꯣꯏ ꯑꯅꯤꯒꯤ ꯃꯃꯥ ꯃꯄꯥ ꯑꯃꯠꯇ ꯂꯩꯇ꯭ꯔꯦ. ꯅꯣꯡꯃꯒꯤ ꯅꯨꯃꯤꯠ ꯑꯃꯅꯤ ꯊꯧꯕ ꯃꯥꯒꯤ ꯅꯨꯄꯤꯕꯨ ꯀꯧꯗꯨꯅ, "ꯂꯩꯍꯥꯎ, ꯂꯩꯍꯥꯎ, ꯅꯪꯕꯨ ꯇꯥꯔꯕꯣ?" "ꯇꯥꯔꯦ ꯇꯥꯔꯦ, ꯀꯩꯗꯧꯔꯒꯦ? ꯅꯪꯅ ꯉꯔꯥꯡ ꯁꯨꯈꯤꯕ ꯐꯨꯔꯤꯠꯇꯣ ꯄꯨꯊꯣꯔꯛꯑꯣ, ꯑꯩ ꯊꯕꯛ ꯊꯦꯡꯉꯤ." "ꯍꯣꯏ ꯍꯣꯏ." ꯂꯩꯍꯥꯎ ꯆꯪꯈꯤ ꯑꯗꯨꯒ ꯐꯨꯔꯤꯠ ꯑꯗꯨ ꯄꯨꯊꯣꯛꯇꯨꯅ ꯑꯃꯨꯛ ꯊꯣꯛꯂꯛꯏ. "ꯁꯤꯗ ꯂꯩꯔꯦ." ꯊꯧꯕ ꯐꯨꯔꯤꯠꯇꯨ ꯐꯠ ꯂꯤꯠꯁꯤꯟꯗꯨꯅ, "ꯊꯦꯡꯂꯕꯅꯤꯅꯦ ꯇꯧꯔꯤꯁꯦ. ꯆꯥꯛꯇꯤ ꯀꯃꯥꯏ ꯇꯧꯕꯅꯣ?" "ꯉꯁꯤꯒꯤ ꯑꯣꯏꯅꯗꯤ ꯊꯕꯛ ꯃꯐꯝꯗ ꯆꯥꯔꯅꯤ." ꯇꯟꯖꯥ ꯑꯗꯨꯗ ꯃꯆꯟꯅꯨꯄꯤ ꯂꯥꯡꯂꯦꯟꯁꯨ ꯊꯣꯡꯒꯥꯜꯂꯣꯝꯗ ꯆꯪꯂꯛꯂꯝꯃꯤ. ꯃꯗꯨ ꯎꯕꯗ, "ꯂꯥꯡꯂꯦꯟ, ꯅꯪꯗꯤ ꯀꯗꯥꯏ ꯆꯠꯂꯨꯔꯤꯕ?" "ꯇꯥꯆꯧ, ꯃꯔꯨꯞ ꯄꯩꯁꯥ ꯄꯤꯕ ꯆꯠꯂꯨꯕꯅꯤ." "ꯇꯥꯆꯧ ꯊꯕꯛ ꯆꯠꯇꯧꯔꯕꯣ?" "ꯇꯥꯆꯧ ꯊꯕꯛ ꯆꯠꯂꯨꯈꯤꯒꯦ. ꯅꯅꯝꯃꯒ ꯐꯖꯅ ꯂꯩꯃꯤꯟꯅꯔꯝꯃꯨ." "ꯍꯣꯏ ꯇꯥꯆꯧ." ꯊꯧꯕ ꯆꯠꯈ꯭ꯔꯦ ꯂꯩꯍꯥꯎ ꯂꯥꯡꯂꯦꯟꯗ ꯑꯣꯟꯁꯤꯟꯗꯨꯅ, "ꯂꯥꯡꯂꯦꯟ, ꯏꯅꯝꯃꯅ ꯏꯟꯁꯥꯡ ꯊꯣꯡꯂꯝꯕꯅꯤ, ꯑꯃꯨꯛꯇ ꯌꯦꯡꯂꯨꯆꯣ. ꯏꯅꯝꯃꯁꯦ ꯐꯤ ꯈꯔ ꯁꯨꯕ ꯍꯧꯖꯤꯜꯂꯨꯔꯦ. ꯂꯣꯏꯁꯤꯜꯂꯨꯈꯤꯒꯦꯀꯣ." "ꯍꯣꯏ ꯏꯅꯝꯃ." ꯂꯥꯡꯂꯦꯟ ꯆꯥꯛꯈꯨꯝꯂꯣꯝꯗ ꯆꯪꯈꯤ ꯑꯗꯨꯒ ꯂꯩꯍꯥꯎꯅ ꯐꯤ ꯃꯈꯥ ꯇꯥꯅ ꯁꯨꯍꯧꯔꯤ. ꯑꯌꯨꯛꯀꯤ ꯆꯥꯛ ꯇꯣꯛꯂꯕ ꯃꯇꯝꯅꯤ. ꯂꯥꯡꯂꯦꯟ ꯃꯅꯝꯃꯒ ꯊꯕꯛ ꯏꯪꯈꯥꯡ ꯂꯣꯏꯁꯤꯟꯃꯤꯟꯅꯔꯕ ꯃꯇꯨꯡꯗ ꯃꯥꯒꯤ ꯐꯃꯨꯡꯗ ꯍꯤꯞꯇꯨꯅ ꯂꯩꯔꯤ. ꯇꯟꯖꯥ ꯑꯗꯨꯗ ꯂꯩꯍꯥꯎ ꯂꯥꯡꯂꯦꯟꯒꯤ ꯀꯥꯗ ꯆꯪꯂꯛꯇꯨꯅ, "ꯂꯥꯡꯂꯦꯟ, ꯇꯨꯝꯃꯕꯣ ꯅꯪꯕꯣ?" "ꯇꯨꯝꯗꯦꯗ ꯏꯅꯝꯃ, ꯁꯨꯝ ꯍꯤꯞꯄꯅꯤ. ꯏꯅꯝꯃ ꯅꯉꯣꯟꯗꯒꯤ ꯐꯨꯔꯤꯠ ꯐꯖꯕ ꯑꯝꯇ ꯂꯧꯒꯦꯅ ꯂꯥꯛꯏꯅꯤ. ꯇꯨ, ꯑꯁꯤꯗ ꯂꯩꯔꯤ. ꯁꯤꯗꯒꯤ ꯏꯅꯝꯃꯅ ꯑꯄꯥꯝꯕꯗꯣ ꯈꯜꯂꯨ." ꯂꯩꯍꯥꯎ ꯐꯨꯔꯤꯠꯁꯤꯡ ꯑꯗꯨꯗ ꯃꯥꯒꯤ ꯑꯄꯥꯝꯕ ꯈꯟꯗꯨꯅ, "ꯃꯁꯤ ꯑꯣꯏꯅ ꯍꯦꯛꯇ ꯈꯜꯂꯒꯦ. ꯃꯁꯤꯅ ꯂꯩꯁꯥꯕꯤ ꯈꯔ ꯍꯦꯟꯅ ꯃꯥꯜꯂꯅꯤ." "ꯀꯩ ꯍꯥꯏꯅꯣ ꯏꯅꯝꯃ?" "ꯀꯩꯁꯨ ꯍꯥꯏꯗꯦꯗ. ꯑꯗꯣ ꯅꯪ ꯌꯨꯝꯗ ꯂꯦꯡꯗꯅ ꯂꯩꯔꯝꯃꯨꯀꯣ. ꯏꯅꯝꯃ ꯊꯕꯛ ꯑꯝꯇ ꯆꯠꯂꯨꯈꯤꯒꯦ." "ꯀꯌꯥꯝ ꯊꯦꯡꯉꯛꯇꯣꯏꯅꯣ ꯏꯅꯝꯃ? ꯑꯩꯁꯨ ꯍꯣꯔꯦꯟ ꯅꯨꯃꯤꯗꯥꯡ ꯋꯥꯏꯔꯝ ꯂꯥꯏꯖꯒꯤ ꯊꯕꯛ ꯑꯃ ꯆꯠꯀꯗꯕꯅꯤ." "ꯀꯨꯏꯒꯗꯕ ꯅꯠꯇꯦꯗ, ꯏꯅꯝꯃ ꯐꯠ ꯍꯜꯂꯛꯀꯅꯤ." ꯋꯥꯗꯣ ꯍꯥꯏꯔꯒ ꯂꯩꯍꯥꯎꯗꯨ ꯊꯣꯛꯈ꯭ꯔꯦ. ꯂꯥꯡꯂꯦꯟ ꯃꯇꯣꯝꯇ ꯈꯟꯖꯍꯧꯏ. ꯀꯥꯏꯗ ꯆꯠꯀꯗꯣꯏꯖꯥꯠꯅꯣ ꯑꯩꯈꯣꯏ ꯏꯅꯝꯃꯁꯤꯕꯣ? ꯑꯗꯨꯒ ꯂꯩꯁꯥꯕꯤ ꯑꯩꯒꯤ ꯐꯨꯔꯤꯠꯅ ꯀꯔꯤꯒꯤ ꯋꯥꯏꯔꯤꯕ? ꯃꯥꯒꯤꯁꯨ ꯐꯖ ꯐꯖꯕ ꯃꯌꯥꯝ ꯑꯃ ꯂꯩꯕꯗꯥꯏꯅꯤ. ꯁꯨꯝ ꯀꯅꯥꯅ ꯇꯦꯅ ꯇꯧꯕ ꯑꯣꯏꯔꯝꯒꯅꯤꯗ." ꯅꯨꯡꯊꯤꯜꯒꯤ ꯃꯇꯝꯅꯤ. ꯊꯧꯕꯁꯨ ꯊꯕꯛ ꯍꯜꯂꯛꯂꯝꯃꯤ. "ꯂꯩꯍꯥꯎ, ꯂꯩꯍꯥꯎ, ꯅꯪꯕꯨ ꯇꯥꯕ꯭ꯔꯣ?" ꯊꯧꯕ ꯃꯥꯡꯒꯣꯜꯒꯤ ꯗꯥꯔꯤ ꯑꯗꯨꯗ ꯐꯝꯊꯩ. ꯂꯥꯡꯂꯦꯟ ꯏꯃꯨꯡꯗꯒꯤ ꯊꯣꯛꯂꯛꯇꯨꯅ, "ꯇꯥꯆꯧ, ꯅꯪ ꯍꯜꯂꯛꯑꯕꯣ?" "ꯇꯥꯆꯧ ꯍꯜꯂꯛꯑꯦ. ꯅꯅꯝꯃꯗꯤ?" "ꯏꯅꯝꯃꯗꯤ ꯊꯕꯛ ꯑꯃ ꯆꯠꯀꯅꯤ ꯍꯥꯏ, ꯑꯗꯨꯒꯤ ꯆꯠꯈꯤ, ꯍꯜꯂꯛꯇ꯭ꯔꯤꯌꯦ." "ꯊꯕꯛ ꯆꯠꯈꯤ ꯍꯥꯏ? ꯀꯔꯤ ꯊꯕꯛꯅꯤ ꯍꯥꯏꯔꯝꯒꯦ?" "ꯑꯗꯨꯗꯤ ꯀꯩꯝꯇ ꯍꯥꯏꯔꯝꯗꯦ." "ꯆꯠꯂꯣ, ꯏꯁꯤꯡ ꯈꯤꯇ ꯄꯨꯊꯣꯔꯛꯑꯣ. ꯇꯥꯆꯧ ꯏꯁꯤꯡ ꯈꯧꯔꯥꯡꯕꯅ ꯌꯥꯗ꯭ꯔꯦ." "ꯍꯣꯏ ꯇꯥꯆꯧ." ꯂꯥꯡꯂꯦꯟ ꯏꯃꯨꯡꯗ ꯆꯪꯈꯤ. ꯊꯧꯕ ꯃꯇꯣꯝꯇ ꯃꯆꯤꯟꯗ ꯁꯣꯜꯂꯤ. "ꯃꯁꯤ ꯅꯨꯄꯤꯁꯤꯕꯨ ꯀꯗꯥꯏ ꯆꯠꯈ꯭ꯔꯤꯖꯥꯠꯅꯣꯅꯦ?" ꯂꯥꯡꯂꯦꯟꯁꯨ ꯏꯃꯨꯡꯗꯒꯤ ꯏꯁꯤꯡ ꯄꯨꯗꯨꯅ ꯊꯣꯛꯂꯛꯏ. "ꯇꯥꯆꯧ, ꯏꯁꯤꯡ ꯍꯥꯏꯕꯗꯣ ꯁꯤꯗ ꯂꯩꯔꯤ." ꯊꯧꯕ ꯏꯁꯤꯡꯗꯨ ꯂꯧꯗꯨꯅ ꯊꯛꯆꯤꯜꯂꯤ. ꯂꯥꯡꯂꯦꯟꯅ, "ꯇꯥꯆꯧ, ꯊꯕꯛ ꯑꯇꯩ ꯆꯠꯊꯣꯛꯀꯗꯕ ꯂꯩꯔꯤꯕꯣ?" "ꯂꯩꯇ꯭ꯔꯦ. ꯀꯩꯗꯧꯔꯒꯦ?" "ꯂꯥꯏꯖꯒ ꯊꯕꯛ ꯑꯃ ꯆꯠꯁꯦ ꯍꯥꯏꯅꯕ, ꯑꯗꯨ ꯆꯠꯂꯨꯒꯦ ꯇꯧꯕꯅꯤ." "ꯍꯣꯏ, ꯆꯠꯂꯨꯔꯣ ꯅꯪꯒꯤ ꯆꯠꯀꯗꯕꯗꯣ." "ꯍꯣꯏ ꯇꯥꯆꯧ, ꯑꯗꯨꯗꯤ ꯑꯩ ꯆꯠꯂꯨꯈꯤꯒꯦ." "ꯂꯥꯡꯂꯦꯟ, ꯉꯥꯎꯁꯤꯟꯅꯒꯅꯨ. ꯅꯨꯃꯤꯠ ꯇꯥꯗ꯭ꯔꯤꯉꯩꯗ ꯌꯨꯝꯗ ꯍꯜꯂꯛꯎꯀꯣ." "ꯍꯣꯏ ꯇꯥꯆꯧ." ꯂꯥꯡꯂꯦꯟꯗꯨ ꯊꯣꯡꯒꯥꯜꯂꯣꯝꯗ ꯊꯣꯛꯈ꯭ꯔꯦ. ꯊꯧꯕꯁꯨ ꯏꯃꯨꯡꯂꯣꯝꯗ ꯆꯪꯈꯤ. ꯁꯣꯝꯗꯅ ꯂꯥꯏꯖꯅ ꯍꯥꯏꯕ ꯊꯕꯛꯇꯨ ꯂꯥꯡꯂꯦꯟꯒ ꯄꯨꯟꯅ ꯂꯥꯛꯃꯤꯟꯅꯩ. ꯂꯥꯡꯂꯦꯟꯅ, "ꯂꯥꯏꯖ, ꯏꯕꯥꯅꯤꯅ ꯆꯠꯂꯤꯁꯦ ꯐꯅꯌꯥꯝꯗꯤ ꯁꯥꯡꯂꯦ." "ꯌꯧꯗꯧꯔꯦꯕ? ꯑꯗꯣ ꯀꯩꯒꯤꯅꯣ ꯑꯁꯨꯛ ꯌꯥꯝꯅ ꯂꯥꯞꯅ ꯎꯅꯕ ꯂꯥꯛꯂꯤꯁꯤꯕꯣ? ꯋꯥꯕꯅꯁꯨ ꯁꯤꯔꯦ." "ꯍꯣ, ꯑꯩꯈꯣꯏ ꯈꯨꯜꯗ ꯎꯅꯔꯗꯤ ꯏꯕꯨꯡ ꯇꯔꯦꯠꯇꯨꯅ ꯑꯩꯕꯨ ꯍꯥꯠꯀꯦ ꯍꯥꯏꯔꯅꯤꯌꯦ." "ꯑꯗꯨꯁꯨ ꯆꯨꯝꯃꯤꯅꯦ. ꯑꯗꯣ ꯂꯥꯡꯂꯦꯟ, ꯅꯣꯡꯃ ꯑꯩꯈꯣꯏ ꯃꯥꯅ ꯀꯩꯊꯦꯜ ꯆꯠꯄꯗ ꯅꯈꯣꯏ ꯏꯅꯝꯃꯗꯣ ꯅꯨꯄꯥ ꯎꯅꯔꯒ ꯂꯩꯔꯝꯃꯤ ꯍꯥꯏ. ꯑꯩꯈꯣꯏ ꯃꯥ ꯎꯕꯗ ꯆꯦꯟꯈꯤꯌꯦ." ꯂꯥꯡꯂꯦꯟ ꯑꯗꯨ ꯃꯥꯏꯊꯣꯡ ꯁꯨꯛꯅ, "ꯑꯩꯈꯣꯏ ꯏꯅꯝꯃ ꯑꯣꯏꯔꯝꯃꯣꯏꯗ, ꯃꯁꯛ ꯃꯥꯟꯅꯕ ꯑꯣꯏꯔꯝꯒꯅꯤ." "ꯍꯣꯏ, ꯑꯩꯅꯁꯨ ꯑꯩꯈꯣꯏ ꯃꯥꯗ ꯍꯥꯏꯅꯤ, ꯃꯁꯛ ꯃꯥꯟꯅꯕ ꯑꯣꯏꯔꯝꯒꯅꯤ. ꯂꯥꯡꯂꯦꯟ ꯍꯣꯏ ꯃꯅꯝꯃꯅ ꯑꯗꯨꯃꯥꯏꯅ ꯀꯩꯁꯨ ꯇꯧꯔꯝꯃꯣꯏꯅ." ꯑꯁꯨꯝꯅ ꯋꯥꯔꯤ ꯁꯥꯗꯨꯅ ꯂꯥꯛꯄꯅ ꯃꯈꯣꯏꯅ ꯂꯥꯛꯂꯤꯕ ꯃꯐꯝ ꯑꯗꯨ ꯌꯧꯔꯦ. ꯂꯥꯏꯖ ꯃꯥꯒꯤ ꯈꯪꯅꯖꯕ ꯅꯨꯄꯥ ꯑꯗꯨꯒ ꯋꯥꯔꯤ ꯁꯥꯔꯒ ꯂꯩ. ꯑꯗꯨꯒ ꯂꯥꯡꯂꯦꯟꯅ ꯈꯔ ꯆꯠꯊꯣꯛꯂꯒ ꯉꯥꯏꯗꯨꯅ ꯂꯩ. ꯂꯥꯡꯂꯦꯟ ꯃꯥꯅ ꯑꯗꯨꯝꯅ ꯉꯥꯏꯔꯤꯉꯩꯗ ꯂꯥꯞꯇꯛꯅ ꯅꯨꯄꯥ ꯑꯃꯒ ꯅꯨꯄꯤ ꯑꯃꯒ ꯂꯩꯔꯝꯃꯤ. ꯃꯗꯨ ꯎꯕꯗ ꯂꯥꯡꯂꯦꯟ ꯁꯨꯛꯇꯨꯅ, "ꯑꯥꯗꯒꯤ ꯅꯨꯄꯤꯅ ꯂꯤꯠꯂꯤꯕ ꯐꯨꯔꯤꯠꯁꯤꯕꯨ ꯏꯅꯝꯃꯅ ꯉꯁꯥꯏ ꯂꯧꯈꯤꯕ ꯑꯩꯒꯤ ꯐꯨꯔꯤꯠꯇꯣ ꯅꯠꯇ꯭ꯔꯅꯦ?" ꯂꯥꯡꯂꯦꯟ ꯅꯨꯄꯤ ꯑꯗꯨꯗ ꯆꯤꯡꯅꯅ ꯌꯦꯡꯉꯤ. "ꯃꯁꯤꯕꯨ ꯑꯩꯈꯣꯏ ꯏꯅꯝꯃ ꯅꯠꯇ꯭ꯔꯅꯦ?"
ꯂꯩꯍꯥꯎꯅꯁꯨ ꯂꯥꯡꯂꯦꯟꯅ ꯃꯈꯣꯏꯒꯤ ꯃꯅꯥꯛꯇ ꯁꯨꯝ ꯆꯪꯁꯤꯜꯂꯛꯄ ꯑꯗꯨꯕꯨ ꯎꯕꯗ ꯃꯁꯤꯕꯨ ꯑꯩꯈꯣꯏ ꯂꯥꯡꯂꯦꯟ ꯅꯠꯇ꯭ꯔꯅꯦ? ꯃꯥꯗꯤ ꯃꯐꯝꯁꯤꯗ ꯀꯃꯥꯏꯅ? ꯑꯁ ꯆꯣꯞꯅꯕ ꯇꯥꯔꯦꯗ ꯇꯧꯔꯤꯁꯦ꯫ ꯂꯩꯍꯥꯎ ꯃꯃꯥꯏ ꯈꯨꯝꯖꯤꯟꯗꯨꯅ ꯈꯣꯡꯂꯩ ꯊꯨꯅ ꯆꯦꯟꯈꯤꯔꯝꯃꯤ꯫ ꯃꯥꯒ ꯎꯅꯗꯨꯅ ꯂꯩꯔꯤꯕ ꯅꯨꯄꯥ ꯑꯗꯨꯁꯨ ꯉꯛꯅ ꯂꯦꯞꯇꯨꯅ ꯂꯩꯍꯧꯏ꯫ ꯂꯥꯡꯂꯦꯟꯅ "ꯃꯁꯦ ꯑꯩꯈꯣꯏ ꯏꯅꯝꯃ ꯁꯣꯏꯗꯅ ꯑꯣꯏꯔꯝꯒꯅꯤ꯫ ꯂꯥꯏꯖꯒꯤ ꯃꯃꯥꯅ ꯍꯥꯏꯕꯗꯣ ꯑꯆꯨꯝꯕ ꯁꯣꯏꯗꯅ ꯑꯣꯏꯔꯝꯒꯅꯤ." ꯂꯥꯡꯂꯦꯟ ꯂꯥꯏꯖꯒꯤ ꯃꯅꯥꯛꯇ ꯊꯨꯅ ꯆꯪꯂꯛꯇꯨꯅ "ꯂꯥꯏꯖ ꯌꯨꯝꯗ ꯍꯜꯂꯁꯤ ꯂꯥꯎ." ꯂꯥꯏꯖ ꯂꯥꯡꯂꯦꯟꯗ ꯉꯛꯅ ꯌꯦꯡꯗꯨꯅ "ꯀꯩꯗꯧꯔꯒꯦ ꯂꯥꯡꯂꯦꯟ ꯑꯗꯨꯛ ꯌꯥꯝ ꯐꯤꯡꯉꯤꯗꯨꯕꯣ? ꯂꯥꯛꯎ ꯆꯠꯂꯁꯦ ꯍꯥꯏꯕ." ꯂꯥꯏꯖ ꯂꯥꯡꯂꯦꯟꯒꯤ ꯃꯇꯧ ꯑꯗꯨꯗ ꯃꯥꯒꯤ ꯈꯪꯅꯖꯕ ꯅꯨꯄꯥ ꯑꯗꯨꯗ ꯆꯠꯂꯒꯦ ꯍꯥꯏꯔꯝꯗꯨꯅ ꯃꯈꯣꯏ ꯂꯥꯛꯂꯤ꯫ ꯅꯥꯀꯜ ꯑꯃꯗꯅ ꯂꯩꯍꯥꯎ ꯃꯥꯅ ꯍꯥꯟꯅ ꯌꯨꯝꯗ ꯌꯧꯔꯛꯂꯝꯃꯤ꯫ ꯊꯧꯕꯗꯨ ꯁꯨꯃꯥꯡꯗ ꯁꯤꯡꯈꯥꯏꯗꯨꯅ ꯂꯩꯔꯝꯃꯤ꯫ ꯃꯥꯒꯤ ꯅꯨꯄꯤ ꯆꯪꯂꯛꯄꯗꯨ ꯎꯕꯗ "ꯂꯩꯍꯥꯎ ꯅꯪꯗꯤ ꯀꯗꯥꯏ ꯆꯠꯂꯨꯔꯤꯕ?" "ꯇꯥꯃꯣ ꯃꯈꯥ ꯂꯩꯀꯥꯏꯒꯤ ꯏꯆꯦ ꯇꯣꯝꯕꯤꯒꯤ ꯃꯔꯨꯞꯀꯤ ꯐꯅꯦꯛ ꯈꯔ ꯀꯩꯊꯦꯜꯗꯒꯤ ꯂꯩꯃꯤꯟꯅꯔꯨꯕꯅꯤ꯫ ꯇꯨ ꯀꯩꯊꯦꯜꯗꯒꯤ ꯉꯥꯁꯨ ꯂꯩꯔꯛꯄꯅꯤ꯫ ꯑꯁ ꯑꯣꯟꯊꯣꯛꯅ ꯍꯥꯎꯔꯅꯤꯗ꯫ ꯈꯔꯒ ꯆꯥꯅꯤꯡ ꯂꯩꯕꯒ ꯆꯠꯂꯣ ꯏꯃꯨꯡꯗ ꯊꯝꯃꯨꯔꯣ꯫ ꯑꯗꯨꯒꯅꯦ ꯅꯥꯄꯤ ꯅꯔꯣꯒꯗꯣ ꯍꯣꯡꯗꯣꯛꯂꯒ ꯑꯈꯥꯏꯕꯁꯤꯡꯁꯦ ꯂꯧꯁꯤꯜꯂꯨ ꯂꯥꯛꯑꯣ." "ꯍꯣꯏ." ꯂꯩꯍꯥꯎ ꯏꯃꯨꯡꯗ ꯆꯪꯂꯛꯂꯤ꯫ ꯉꯥ ꯑꯗꯨ ꯆꯥꯛꯈꯨꯝꯗ ꯊꯝꯈꯤꯗꯨꯅ ꯀꯥꯗ ꯆꯪꯂꯒ ꯃꯐꯤ ꯃꯔꯣꯜ ꯍꯣꯡꯗꯣꯛꯏ꯫ ꯑꯗꯨꯒ ꯃꯊꯥ ꯁꯥꯅ ꯐꯃꯨꯡ ꯑꯗꯨꯗ ꯐꯝꯗꯨꯅ "ꯑꯩꯈꯣꯏ ꯂꯥꯡꯂꯦꯟꯗꯨꯕꯨ ꯑꯁꯦꯡꯕꯃꯛꯀꯤ ꯑꯩꯕꯨ ꯃꯁꯛ ꯈꯪꯈ꯭ꯔꯕ ꯖꯥꯠꯂꯥ? ꯈꯪꯂꯝꯗ꯭ꯔꯗꯤ ꯐꯅꯤꯗ꯫ ꯀꯔꯤꯒꯨꯝꯕ ꯈꯪꯂꯝꯂꯒ ꯃꯥꯒꯤ ꯇꯥꯆꯧꯗ ꯇꯝꯈ꯭ꯔꯗꯤ ꯑꯩꯗꯤ ꯄꯨꯡꯂꯣꯏ ꯂꯣꯏꯔꯦ꯫ ꯑꯁ ꯑꯩ ꯀꯔꯤꯒꯨꯝꯕ ꯈꯔ ꯇꯧꯍꯧꯗꯕ ꯌꯥꯗꯦ." ꯂꯩꯍꯥꯎ ꯄꯨꯛ ꯍꯧꯒꯠꯇꯨꯅ ꯁꯨꯃꯥꯡꯂꯣꯝꯗ ꯊꯣꯔꯛꯂꯝꯃꯤ꯫ ꯑꯗꯨꯒ ꯁꯤꯡꯈꯥꯏꯗꯨꯅ ꯂꯩꯔꯤꯕ ꯃꯄꯨꯔꯣꯏꯕꯒꯤ ꯃꯅꯥꯛꯇ ꯆꯪꯂꯛꯂꯝꯃꯤ꯫ ꯂꯩꯍꯥꯎ ꯁꯤꯡꯗꯨ ꯂꯧꯁꯤꯜꯂꯤ꯫ ꯊꯧꯕꯅ "ꯂꯩꯍꯥꯎ ꯆꯥꯛꯇꯨ ꯈꯔ ꯉꯟꯅ ꯊꯣꯡꯉꯨꯀꯣ, ꯑꯩ ꯆꯥꯛ ꯂꯥꯝꯃꯤ꯫ ꯉꯁꯥꯏ ꯊꯕꯛ ꯃꯐꯝꯗ ꯆꯥꯔꯤꯅꯤ ꯇꯧꯏꯗꯣ ꯌꯥꯝꯅꯒ ꯆꯥꯔꯛꯇꯦ, ꯄꯨꯛꯀ ꯊꯟꯗꯦ." "ꯍꯣꯏ ꯇꯥꯃꯣ, ꯑꯗꯣ ꯑꯩꯈꯣꯏ ꯂꯥꯡꯂꯦꯟꯗꯤ?" "ꯂꯥꯡꯂꯦꯟꯗꯣ ꯂꯥꯏꯖꯒ ꯊꯕꯛ ꯑꯃ ꯆꯠꯅꯤ ꯍꯥꯏꯗꯅ ꯆꯠꯈꯤꯕꯅꯤ." "ꯁꯣꯏꯗ꯭ꯔꯦ, ꯑꯗꯨꯗꯤ ꯑꯩꯅ ꯎꯔꯛꯏꯕꯁꯦ ꯆꯨꯝꯃꯅꯤ." "ꯀꯩꯅꯣ ꯂꯩꯍꯥꯎ ꯅꯪ ꯍꯥꯏꯗꯨꯕꯣ?" "ꯇꯥꯃꯣ ꯑꯉꯥꯡꯅ ꯊꯕꯛ ꯆꯠꯀꯦ ꯍꯥꯏꯕꯗ ꯄꯨꯡꯊꯥ ꯊꯥꯗꯣꯛꯄꯤꯒꯅꯨ." "ꯑꯗꯣ ꯀꯩꯗꯧꯔꯒꯦ? ꯋꯥꯗꯨ ꯁꯦꯡꯅ ꯍꯥꯏꯌꯨꯗꯅ." "ꯂꯥꯡꯂꯦꯟꯗꯣ ꯑꯩꯅ ꯎꯔꯛꯏ꯫ ꯂꯥꯏꯖꯒ ꯇꯧꯔꯒ ꯅꯨꯄꯥ ꯎꯅꯍꯧꯕꯅꯤ꯫ ꯑꯗꯨꯁꯨ ꯁ꯭ꯋꯥꯏꯗꯒ ꯅꯠꯇꯦ, ꯈꯨꯜ ꯋꯥꯡꯃꯗꯅꯤ꯫ ꯃꯤꯅ ꯃꯥ ꯃꯥꯜꯂꯦꯅ ꯈꯜꯂꯤꯗꯨꯅꯤꯅꯦ꯫ ꯀꯌꯥꯗ ꯉꯝꯂꯤꯕ ꯂꯩꯁꯥꯕꯤ ꯃꯆꯥꯁꯤꯡ ꯈꯨꯜ ꯋꯥꯡꯃ ꯂꯥꯟꯅ ꯅꯨꯄꯥ ꯎꯅꯕ ꯆꯠꯂꯤ, ꯐꯠꯇ ꯅꯨꯡꯗ ꯊꯣꯛꯑꯦ ꯍꯥꯏꯅ ꯈꯜꯂꯣ." "ꯂꯩꯍꯥꯎ ꯅꯪꯅ ꯍꯥꯏꯔꯤꯁꯤꯕꯨ ꯑꯁꯦꯡꯕꯔꯣ?" "ꯑꯁꯦꯡꯕꯅꯤ ꯇꯥꯃꯣ, ꯃꯥꯅꯗꯤ ꯑꯩ ꯎꯗꯕꯅꯤ, ꯑꯩꯅ ꯇꯃꯥ ꯎꯕꯅꯤ." "ꯃꯁꯤ ꯑꯉꯥꯡꯁꯦ ꯂꯥꯛꯇ ꯂꯥꯛꯈꯤꯁꯅꯨꯀꯣ, ꯅꯨꯡꯉꯥꯏꯅꯤꯕꯃ." "ꯇꯥꯃꯣ ꯑꯩꯅ ꯇꯝꯂꯛꯑꯦ ꯈꯣꯠꯂꯦꯗꯤ ꯍꯥꯏꯒꯅꯨ꯫ ꯑꯩꯅꯅꯦ ꯍꯥꯏꯔꯕꯗꯤ ꯑꯩꯈꯣꯏ ꯂꯥꯡꯂꯦꯟꯅ ꯃꯅꯝ ꯑꯩꯕꯨ ꯋꯥꯔꯧꯈꯤꯅꯤ." ꯋꯥꯗꯣ ꯍꯥꯏꯔꯒ ꯂꯩꯍꯥꯎꯗꯣ ꯑꯈꯥꯏꯕꯁꯤꯡꯗꯨ ꯄꯨꯁꯤꯟꯗꯨꯅ ꯏꯃꯨꯡꯗ ꯆꯪꯈꯤ꯫ ꯏꯀꯥꯟ ꯀꯥꯟꯅꯗꯅ ꯂꯥꯡꯂꯦꯟꯁꯨ ꯃꯌꯨꯝꯗ ꯍꯜꯂꯛꯂꯝꯃꯤ꯫ ꯊꯧꯕ ꯃꯥꯡꯒꯣꯜꯗ ꯐꯝꯗꯨꯅ ꯃꯆꯟꯕꯨ ꯉꯥꯏꯗꯨꯅ ꯂꯩꯔꯤꯕꯅꯤ꯫ ꯂꯥꯡꯂꯦꯟꯅ "ꯇꯥꯆꯧ ꯏꯅꯝꯃ ꯍꯜꯂꯛꯑꯕꯣ?" "ꯂꯥꯡꯂꯦꯟ ꯅꯪꯅ ꯆꯠꯂꯨꯔꯤꯕꯁꯤ ꯀꯗꯥꯏꯗꯅꯣ?" "ꯇꯥꯆꯧ." ꯂꯥꯡꯂꯦꯟ ꯈꯨꯝꯐꯝ ꯈꯪꯗꯦ ꯇꯨꯃꯤꯟ ꯂꯩ꯫ "ꯅꯪꯅ ꯆꯠꯂꯨꯔꯤꯕ ꯄꯨꯝꯕ ꯇꯥꯆꯧ ꯂꯣꯏꯅ ꯈꯪꯏ꯫ ꯀꯩꯒꯤꯅꯣ ꯈꯨꯜꯒꯤ ꯋꯥꯡꯃꯗ ꯅꯈꯣꯏꯅ ꯇꯧꯔꯨꯔꯤꯕ ꯊꯕꯛ ꯑꯗꯣ? ꯅꯪꯁꯦ ꯅꯨꯄꯤꯅꯤ ꯂꯥꯡꯂꯦꯟ, ꯀꯥ ꯍꯦꯟꯕ ꯊꯕꯛ ꯇꯧꯒꯅꯨ, ꯏꯕꯨꯡ ꯄꯥꯝꯗꯦ꯫ ꯈꯤꯇꯪ ꯁꯣꯏꯕꯗ ꯃꯤꯅ ꯑꯩꯈꯣꯏꯕꯨ ꯃꯃꯥ ꯃꯄꯥ ꯂꯩꯇꯕ ꯃꯆꯥꯅꯕꯨ ꯀꯌꯥꯝ ꯐꯅꯤꯒꯦꯅ ꯍꯥꯏꯅꯈꯤꯗꯣꯏꯅꯤ." ꯇꯟꯖꯥ ꯑꯗꯨꯗ ꯂꯩꯍꯥꯎꯁꯨ ꯏꯃꯨꯡꯗꯒꯤ ꯊꯣꯛꯂꯛꯇꯨꯅ "ꯇꯥꯃꯣ ꯌꯥꯆꯪꯉꯛꯄꯁꯤꯗ ꯑꯉꯥꯡꯁꯤꯗ ꯌꯥꯝ ꯉꯥꯡꯕꯤꯔꯨꯔꯅꯨ, ꯏꯃꯨꯡꯗ ꯆꯪꯕꯤꯔꯛꯎ." "ꯂꯥꯡꯂꯦꯟ ꯏꯕꯨꯡꯅ ꯈꯤꯇꯪ ꯍꯥꯏꯕꯗ ꯅꯪ ꯋꯥꯈꯜ ꯇꯥꯎꯀꯣ." ꯋꯥꯗꯣ ꯍꯥꯏꯔꯒ ꯊꯧꯕ ꯏꯃꯨꯡꯗ ꯆꯪꯈꯤ꯫ ꯂꯥꯡꯂꯦꯟ ꯃꯅꯝꯃꯗ ꯌꯥꯝꯅ ꯃꯨꯟꯅ ꯌꯦꯡꯂꯛꯂꯝꯃꯤ꯫ ꯂꯩꯍꯥꯎꯗꯨ ꯀꯔꯤꯃꯠꯇ ꯈꯪꯁꯤꯟꯅꯗꯅ "ꯂꯥꯡꯂꯦꯟ ꯆꯪꯉꯣ ꯅꯪꯁꯨ ꯏꯃꯨꯡꯗ." "ꯏꯅꯝꯃ ꯉꯁꯤ ꯑꯩꯅ ꯎꯔꯤꯕꯗꯣ ꯑꯁꯦꯡꯕꯔꯥ?" "ꯀꯩꯅꯣ ꯅꯪꯅ ꯍꯥꯏꯔꯤꯗꯨꯕꯣ?" "ꯉꯁꯤ ꯑꯩꯅ ꯎꯔꯤꯕꯗꯨꯅ ꯑꯁꯦꯡꯕ ꯑꯣꯏꯔꯝꯂꯕꯗꯤ ꯑꯩ ꯇꯥꯆꯧꯗ ꯍꯥꯏꯒꯅꯤ." ꯋꯥꯗꯣ ꯍꯥꯏꯔꯒ ꯂꯥꯡꯂꯦꯟꯗꯣ ꯃꯥꯒꯤ ꯀꯥꯗ ꯆꯪꯈꯤ꯫ ꯂꯩꯍꯥꯎ ꯃꯊꯥ ꯁꯥꯅ "ꯑꯁ ꯑꯩꯗꯤ ꯀꯃꯥꯏꯅ ꯇꯧꯅꯤ?" ꯅꯣꯡꯃꯒꯤ ꯅꯨꯃꯤꯠ ꯑꯃꯅꯤ ꯂꯥꯡꯂꯦꯟꯗꯣ ꯃꯁꯥ ꯉꯝꯗꯦ ꯍꯥꯏꯗꯨꯅ ꯂꯩꯔꯝꯃꯤ꯫ ꯃꯁꯥ ꯉꯝꯗꯦ ꯍꯥꯏꯗꯨꯅ ꯐꯃꯨꯡꯗꯒꯤ ꯍꯦꯟꯇꯣꯛꯂꯝꯗꯦ꯫ ꯊꯧꯕ ꯃꯥꯒꯤ ꯅꯨꯄꯤꯗ ꯑꯣꯟꯁꯤꯟꯗꯨꯅ "ꯂꯩꯍꯥꯎ ꯑꯉꯥꯡꯁꯦ ꯐꯖꯅ ꯁꯦꯟꯅꯧꯀꯣ, ꯃꯅꯥꯛꯇꯒꯤ ꯍꯦꯟꯇꯣꯛꯀꯅꯨ." "ꯍꯣꯏ ꯇꯥꯃꯣ." "ꯑꯩꯁꯨꯅꯦ ꯊꯕꯛꯇꯤ ꯌꯥꯝꯅ ꯂꯦꯞꯅꯤꯡꯕꯅꯤ, ꯑꯗꯨꯕꯨ ꯌꯨꯝꯕꯨꯅ ꯌꯥꯗ꯭ꯔꯦ." "ꯌꯨꯝꯕꯨꯅꯕꯨ ꯌꯥꯗ꯭ꯔꯕꯅꯤꯅ ꯆꯠꯇꯕ ꯌꯥꯔꯔꯣꯏ, ꯆꯠꯇꯤ ꯆꯠꯄꯤꯔꯨꯔꯣ꯫ ꯂꯥꯡꯂꯦꯟꯒꯤꯗꯤ ꯀꯩꯝꯇ ꯋꯥꯕꯤꯔꯨꯅꯨ, ꯃꯅꯝꯃ ꯑꯩ ꯂꯩꯔꯤꯁꯤꯗꯤ꯫ ꯑꯗꯣ ꯆꯝꯐꯨꯠꯀ ꯀꯥꯡꯁꯣꯏꯒ ꯑꯣꯏꯅ ꯄꯤꯖꯧꯀꯣ, ꯊꯥꯎ ꯊꯨꯝ ꯄꯤꯖꯒꯅꯨ." "ꯍꯣꯏꯕ ꯇꯥꯃꯣ, ꯑꯩꯕꯨ ꯀꯩꯝꯇ ꯈꯪꯗꯕꯒꯤ ꯃꯑꯣꯡꯗ." "ꯐꯔꯦ ꯐꯔꯦ, ꯑꯗꯨꯗꯤ ꯑꯩꯁꯨ ꯆꯠꯅꯅꯕ ꯇꯧꯔꯒꯦ꯫ ꯑꯗꯣ ꯍꯣꯔꯦꯟ ꯍꯜꯂꯛꯄꯗ ꯁꯅꯥ ꯁꯥꯐꯝꯗꯒꯤ ꯁꯅꯥ ꯂꯧꯕꯤꯔꯛꯑꯣ." "ꯍꯩꯃꯥ ꯅꯪꯒꯤ ꯁꯅꯥ ꯁꯥꯔꯤꯔꯣ?" "ꯅꯠꯇꯤꯌꯦ, ꯑꯩꯈꯣꯏ ꯂꯥꯡꯂꯦꯟꯒꯤ ꯁꯥꯕꯤꯕꯅꯤ." "ꯌꯥꯝꯅ ꯇꯧꯔꯝꯃꯤꯖꯥꯠꯅꯤꯗꯅ ꯅꯪꯗꯤ." "ꯀꯩꯅꯣ ꯇꯧꯗ ꯌꯥꯕ꯭ꯔꯣ ꯑꯩꯈꯣই
ꯅꯪꯁꯦ ꯑꯣꯟꯊꯣꯛꯅꯁꯨ ꯐꯈ꯭ꯔꯦꯗ ꯂꯩꯍꯥꯎ ꯐꯔꯦ ꯐꯔꯦ ꯍꯣꯔꯦꯟ ꯑꯩ ꯍꯜꯂꯛꯄꯗ ꯂꯧꯔꯛꯑꯒꯦ ꯍꯣꯏ ꯊꯧꯕꯁꯨ ꯊꯣꯡꯒꯥꯜꯂꯣꯝꯗ ꯊꯣꯛꯈ꯭ꯔꯦ ꯂꯩꯍꯥꯎ ꯂꯥꯡꯂꯦꯟꯒꯤ ꯀꯥꯗ ꯆꯪꯂꯛꯇꯨꯅ ꯂꯥꯡꯂꯦꯟ ꯆꯥꯛ ꯈꯤꯇꯪ ꯆꯥꯁꯤ ꯏꯅꯝꯃ ꯁꯦꯝꯃꯛꯀꯦꯀꯣ ꯏꯅꯝꯃ ꯑꯩ ꯆꯥꯛ ꯆꯥꯅꯤꯡꯗ꯭ꯔꯤ ꯆꯝꯐꯨꯠ ꯑꯣꯏꯅ ꯈꯤꯇꯪ ꯆꯥꯔꯒꯦ ꯍꯣꯏ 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 ꯏꯅꯝꯃ ꯅꯪꯒꯤ ꯆꯝꯐꯨꯠ ꯄꯨꯔꯛꯀꯦ ꯂꯩꯍꯥꯎ ꯆꯥꯛꯈꯨꯝꯗ ꯆꯝꯐꯨꯠ ꯂꯧꯕ ꯆꯠꯈꯤꯔꯝꯃꯤ ꯉꯥꯏꯍꯥꯛ ꯂꯩꯔꯒ ꯆꯝꯐꯨꯠ ꯄꯨꯗꯨꯅ ꯆꯪꯂꯛꯂꯦ ꯂꯩꯍꯥꯎꯅ ꯆꯝꯐꯨꯠꯁꯦ ꯆꯥꯊꯣꯛꯑꯣꯀꯣ ꯑꯩꯁꯨ ꯊꯕꯛ ꯏꯪꯈꯥꯡ ꯂꯣꯏꯁꯤꯜꯂꯨꯈꯤꯒꯦ ꯍꯣꯏ ꯏꯅꯝꯃ ꯋꯥꯗꯣ ꯍꯥꯏꯔꯒ ꯂꯩꯍꯥꯎꯗꯣ ꯑꯃꯨꯛ ꯊꯣꯛꯈ꯭ꯔꯦ ꯂꯥꯡꯂꯦꯟ ꯆꯝꯐꯨꯠ ꯑꯗꯨ ꯈꯔ ꯆꯥꯔꯒ ꯇꯨꯝꯁꯤꯟꯅꯕ ꯁꯥꯗꯨꯅ ꯂꯩꯈ꯭ꯔꯦ ꯂꯩꯍꯥꯎꯁꯨ ꯊꯕꯛ ꯂꯣꯏꯔꯛꯄꯒ ꯂꯥꯡꯂꯦꯟꯅ ꯇꯨꯝꯈꯤꯕ ꯑꯗꯨꯒ ꯇꯟꯖꯥ ꯆꯥꯔꯦ ꯈꯟꯗꯨꯅ ꯃꯃꯥꯏ ꯃꯃꯤꯠꯇ ꯃꯌꯥꯝ ꯑꯃ ꯀꯦꯠꯁꯤꯟꯗꯨꯅ ꯇꯨꯃꯤꯟꯅ ꯊꯣꯛꯈꯤꯔꯝꯃꯤ ꯃꯥꯗꯤ ꯂꯥꯡꯂꯦꯟ ꯑꯁꯤ ꯑꯁꯦꯡꯕꯒꯤ ꯇꯨꯝꯈꯤꯕꯣꯏ ꯍꯥꯏꯅ ꯈꯜꯂꯤꯕꯅꯤ ꯂꯩꯍꯥꯎ ꯅꯨꯄꯥ ꯑꯃꯒ ꯎꯅꯗꯨꯅ ꯂꯩꯔꯝꯃꯤ ꯅꯨꯄꯥ ꯑꯗꯨꯅ ꯃꯇꯝ ꯈꯔ ꯎꯅꯗꯕꯗ ꯑꯩ ꯀꯌꯥꯝ ꯋꯥꯏ ꯈꯪꯕ꯭ꯔꯥ ꯌꯥꯗꯗꯧꯏꯅꯤ ꯑꯗꯣ ꯑꯩꯁꯨ ꯉꯁꯤ ꯇꯟꯖꯥ ꯌꯦꯡꯂꯒ ꯊꯣꯔꯛꯏꯁꯤꯗꯤ ꯍꯌꯦꯡꯁꯨ ꯊꯣꯔꯛꯇꯕ ꯌꯥꯔꯣꯏꯀꯣ ꯍꯣꯏ ꯕꯥ ꯑꯩ ꯃꯑꯣꯡ ꯌꯦꯡꯂꯒꯦ ꯊꯣꯔꯛꯅꯕ ꯍꯣꯠꯅꯔꯒꯦ ꯁꯣꯝꯗ ꯏꯆꯟꯅꯨꯄꯤꯅ ꯑꯩꯕꯨ ꯆꯤꯡꯅꯈꯤꯗꯅ ꯇꯧꯔꯤꯅꯤ ꯅꯈꯣꯏꯒꯤ ꯅꯆꯟꯅꯨꯄꯤꯗꯨꯕꯨ ꯃꯌꯨꯝ ꯄꯥꯟꯈꯤꯔꯣꯏꯗ꯭ꯔꯣ ꯃꯌꯨꯝ ꯀꯣꯛ ꯄꯥꯜꯂꯒꯤꯗꯤ ꯍꯥꯏꯗꯦ ꯑꯦ ꯀꯩꯒꯤꯅꯣ ꯑꯗꯨꯗꯤ ꯃꯌꯨꯝ ꯄꯥꯟꯈ꯭ꯔꯗꯤ ꯅꯪꯉꯣꯟꯗꯁꯨ ꯌꯦꯠꯇ꯭ꯔꯦꯗꯅ ꯅꯄꯨꯔꯣꯏꯕ ꯍꯥꯏꯔꯦ ꯊꯕꯛ ꯑꯗꯨꯝ ꯆꯠꯂꯤ ꯌꯦꯠꯄꯤꯅꯕ ꯂꯩꯔꯔꯣꯏ ꯄꯥꯜꯍꯟꯈ꯭ꯔꯗꯕꯅꯤ ꯑꯩꯅ ꯅꯝꯗꯅ ꯁꯤꯜꯂꯒ ꯏꯅꯝꯃ ꯂꯩꯍꯥꯎ ꯏꯈꯪ ꯈꯪꯅ ꯃꯃꯥꯏ ꯂꯩꯊꯣꯔꯛꯏ ꯂꯩꯍꯥꯎ ꯂꯥꯡꯂꯦꯟꯕꯨ ꯎꯕꯗ ꯄꯥꯈꯠꯅ ꯂꯥꯡꯂꯦꯟ ꯅꯪꯗꯤ ꯃꯐꯝꯁꯤꯗ ꯀꯃꯥꯏꯅ ꯑꯩ ꯏꯅꯝꯃꯒꯤ ꯃꯇꯨꯡ ꯂꯣꯟꯅ ꯏꯅꯔꯛꯄꯅꯤ ꯂꯩꯍꯥꯎ ꯅꯨꯄꯥꯗꯨꯗ ꯑꯣꯟꯁꯤꯟꯗꯨꯅ ꯅꯪ ꯉꯁꯤꯒꯤꯗꯤ ꯆꯠꯈ꯭ꯔꯣ ꯅꯨꯄꯥꯗꯨꯁꯨ ꯊꯨꯅ ꯆꯠꯈꯤꯔꯝꯃꯤ ꯂꯥꯡꯂꯦꯟ ꯌꯥꯝꯅ ꯁꯥꯎꯅ ꯉꯁꯤꯗꯤ ꯏꯅꯝꯃꯒꯤ ꯍꯨꯔꯥꯟꯕ ꯐꯥꯒꯦ ꯍꯥꯏꯗꯨꯅ ꯑꯩ ꯊꯑꯣꯏꯅ ꯅꯥꯁꯤꯟꯅꯕꯅꯤ ꯉꯁꯤꯗꯤ ꯍꯨꯔꯥꯟꯕꯁꯨ ꯐꯥꯔꯤ ꯏꯅꯝꯃ ꯌꯨꯝꯗ ꯆꯠꯁꯤ ꯀꯥꯟꯅꯗꯦ ꯑꯅꯤꯃꯛꯇꯨ ꯌꯨꯝꯗ ꯍꯜꯂꯛꯂꯝꯃꯤ ꯂꯥꯡꯂꯦꯟ ꯁꯥꯎꯅ ꯏꯅꯝꯃ ꯏꯅꯝꯃꯒꯤ ꯃꯑꯣꯡꯁꯤꯕꯨ ꯀꯩꯅꯣ ꯑꯗꯨꯛ ꯌꯥꯝꯅ ꯂꯝꯆꯠꯂꯨꯗꯕ ꯍꯦ ꯅꯪꯅ ꯍꯦꯛꯇ ꯑꯩꯒꯤ ꯂꯝꯆꯠ ꯄꯥꯟꯅꯕ ꯌꯥꯕ꯭ꯔꯣ ꯃꯧ ꯑꯣꯏꯔꯕ ꯏꯅꯝꯃꯅ ꯇꯥꯆꯧꯁꯤꯕꯨ ꯀꯩꯅꯤ ꯍꯥꯏꯅ ꯈꯟꯒꯦ ꯍꯥ ꯏꯅꯝꯃꯅ ꯇꯥꯆꯧꯁꯤ ꯀꯩ ꯑꯣꯏꯅ ꯈꯟꯒꯦꯕ ꯅꯪꯗꯤ ꯑꯩꯒꯤ ꯏꯅꯦꯝꯄꯣꯛꯇꯧꯅ ꯑꯩꯒꯤ ꯈꯣꯡꯊꯥꯡ ꯈꯨꯗꯤꯡ ꯌꯦꯡꯁꯤꯜꯂꯤꯕ ꯑꯣꯏꯔꯦ ꯏꯅꯝꯃ ꯅꯥꯁꯟꯅꯔꯒ ꯂꯣꯟꯅ ꯑꯩꯒꯤ ꯇꯨꯡ ꯏꯟꯅꯔꯛꯂꯤꯕ ꯑꯣꯏꯔꯦ ꯏꯅꯝꯃꯒꯤ ꯃꯐꯝꯗ ꯑꯩꯅ ꯆꯤꯡꯅꯔꯛꯄ ꯀꯨꯏꯔꯕꯅꯤ ꯈꯨꯜ ꯂꯩꯀꯥꯏ ꯑꯁꯤꯅ ꯇꯨꯃꯤꯟ ꯇꯨꯃꯤꯟꯅ ꯉꯥꯡꯅꯩ ꯑꯗꯨꯕꯨ ꯑꯩ ꯊꯥꯖꯔꯝꯗꯦ ꯑꯩꯒꯤ ꯏꯅꯝꯃꯅ ꯑꯗꯨꯝꯅ ꯇꯧꯔꯝꯂꯣꯏ ꯍꯥꯏꯅ ꯑꯗꯨꯒꯗꯤ ꯉꯁꯤꯗꯤ ꯑꯩꯒꯤ ꯏꯃꯤꯟꯃꯛꯅ ꯎꯔꯦ ꯅꯪ ꯎꯔꯦ ꯍꯧꯖꯤꯛ ꯑꯗꯨ ꯀꯩꯗꯧꯔꯦ ꯍꯥꯏꯕꯅꯣ ꯃꯐꯝ ꯄꯨꯝꯕ ꯇꯥꯆꯧ ꯂꯥꯛꯑꯒ ꯍꯥꯏꯒꯅꯤ ꯏꯅꯝꯃꯒꯤ ꯃꯑꯣꯡꯗꯣ ꯃꯗꯨ ꯈꯪꯂꯒ ꯇꯥꯆꯧꯅ ꯀꯩ ꯑꯣꯏꯅꯤ ꯇꯥꯆꯧꯅ ꯀꯔꯤ ꯑꯔꯥꯟꯕ ꯇꯧꯕꯒꯤꯅꯣ ꯏꯅꯝꯃꯅ ꯑꯁꯨꯝꯅ ꯇꯧꯔꯤꯕ ꯃꯁꯦ ꯑꯩꯒꯤ ꯑꯄꯥꯝꯕꯅꯤ ꯑꯩꯅ ꯇꯧꯅꯤꯡꯕ ꯇꯧꯒꯅꯤ ꯅꯈꯣꯏ ꯀꯅꯥꯅꯁꯨ ꯇꯧꯕ ꯉꯝꯃꯣꯏ ꯑꯗꯨꯒ ꯅꯪꯗꯤ ꯈꯔ ꯂꯩꯔꯒ ꯅꯌꯨꯝ ꯄꯥꯟꯈ꯭ꯔꯗꯕꯅꯤ ꯌꯨꯝ ꯑꯁꯦ ꯅꯪꯒꯤ ꯅꯠꯇꯦ ꯌꯨꯝ ꯑꯁꯤꯒꯤ ꯌꯨꯝꯕꯨꯔꯦꯝꯕꯤꯗꯤ ꯑꯩꯅꯤ ꯌꯨꯝꯁꯦ ꯑꯩꯒꯤꯅꯦ ꯑꯩꯒꯤ ꯁꯦꯡꯂꯕ ꯇꯥꯆꯧꯒꯤ ꯊꯃꯣꯏꯗ ꯏꯅꯝꯃꯅ ꯃꯤꯅꯝ ꯌꯨꯝꯁꯤꯒꯤ ꯌꯨꯝꯕꯨꯔꯦꯝꯕꯤ ꯑꯣꯏꯕꯗ ꯏꯅꯝꯃꯗꯤ ꯃꯇꯤꯛ ꯌꯥꯝꯅ ꯆꯥꯗꯦ ꯏꯕꯦꯝꯃ ꯅꯪ ꯌꯥꯝꯅ ꯍꯩꯄꯥ ꯁꯥꯒꯗꯧꯔꯤ ꯅꯌꯨꯝ ꯊꯨꯅ ꯄꯥꯟꯈ꯭ꯔꯣ ꯏꯅꯝꯃ ꯇꯥꯆꯧꯕꯨ ꯃꯅꯨꯡꯗ ꯂꯪꯁꯤꯜꯂꯝꯒꯗꯕ ꯃꯆꯟꯅꯨꯄꯤꯗꯤ ꯑꯩꯗꯤ ꯅꯠꯇꯦ ꯏꯁ ꯀꯌꯥꯗꯅꯣ ꯌꯦꯡꯉꯨꯅꯦꯍꯦ ꯏꯅꯝꯃꯅ ꯌꯨꯝꯁꯤꯗ ꯂꯩꯔꯤꯉꯩ ꯑꯩꯗꯤ ꯌꯨꯝ ꯁꯨꯛꯄꯥꯟ ꯄꯥꯜꯂꯣꯏ ꯑꯣ ꯅꯪ ꯑꯩꯉꯣꯟꯗ ꯐꯖꯅ ꯍꯧꯔꯤꯅꯦ ꯅꯪꯁꯦ ꯑꯩꯅ ꯌꯨꯝ ꯑꯁꯤꯗ ꯍꯦꯛ ꯂꯥꯛꯄꯗꯒꯤ ꯏꯆꯟꯗ ꯏꯆꯟꯒꯨꯝꯅ ꯂꯨꯅ ꯆꯥꯅ ꯇꯧꯈꯤꯕꯅꯤ ꯑꯗꯨꯒ ꯍꯧꯖꯤꯛꯅ ꯑꯩꯒꯤ ꯏꯊꯛ ꯀꯥꯕ ꯑꯩꯕꯨ ꯐꯅ ꯂꯨꯅ ꯇꯧꯕꯤꯔꯕꯁꯨ ꯏꯅꯝꯃꯒꯤ ꯂꯤꯆꯠꯇꯨꯗꯤ ꯑꯩ ꯌꯥꯅꯤꯡꯗꯦ ꯑꯩ ꯍꯪꯒꯣꯏ ꯇꯟꯖꯥ ꯑꯗꯨꯗ ꯊꯧꯕꯁꯨ ꯍꯜꯂꯛꯂꯝꯃꯤ ꯀꯩꯗꯧꯔꯦ ꯅꯈꯣꯏꯅ ꯍꯥꯏꯅꯔꯤꯕꯗꯨꯕꯨ ꯀꯩꯅꯣ ꯊꯣꯡꯒꯥꯟ ꯐꯥꯎꯕ ꯇꯥꯏꯅꯦ ꯊꯧꯕ ꯂꯥꯡꯂꯦꯟꯗ ꯑꯣꯟꯁꯤꯟꯗꯨꯅ ꯂꯥꯡꯂꯦꯟ ꯅꯪꯕꯨ ꯅꯁꯥ ꯉꯝꯗꯦ ꯍꯥꯏꯕꯗꯥꯏꯅꯦ ꯂꯩꯍꯥꯎ ꯃꯥꯅ ꯑꯣꯏꯅ ꯐꯠ ꯈꯨꯝꯂꯛꯏ ꯇꯥꯃꯣ ꯂꯥꯡꯂꯦꯟꯁꯦ ꯃꯁꯥ ꯉꯝꯗꯕꯒꯤꯔ ꯈꯪꯗꯦ ꯃꯔꯣꯟ ꯃꯔꯤ ꯁꯝꯅꯗꯕ ꯋꯥ ꯌꯥꯝꯅ ꯉꯥꯡꯉꯤ ꯉꯁꯥꯏꯗꯒꯤ ꯃꯥꯅ ꯉꯥꯡꯂꯤꯕ ꯋꯥꯁꯦ ꯑꯩ ꯂꯧꯁꯤꯟꯐꯝ ꯑꯝꯇ ꯈꯪꯗ꯭ꯔꯤ ꯃꯥꯅ ꯍꯥꯏꯅꯤ ꯑꯩꯕꯨ ꯑꯇꯣꯞꯄ ꯅꯨꯄꯥ ꯀꯣꯏꯁꯤꯅꯤ ꯊꯧꯕ ꯃꯆꯟꯅꯨꯄꯤꯒꯤ ꯃꯅꯥꯛꯇ ꯆꯪꯁꯤꯟꯗꯨꯅ ꯂꯥꯡꯂꯦꯟ ꯅꯪꯕꯨ ꯀꯩꯗꯧꯔꯒꯦ ꯇꯥꯆꯧ ꯑꯩ ꯆꯣꯔꯣꯜ ꯉꯥꯡꯕ ꯅꯠꯇꯦ ꯏꯅꯝꯃꯁꯦ ꯉꯁꯤ ꯅꯨꯄꯥ ꯑꯇꯣꯞꯄ ꯑꯃ ꯎꯅꯗꯨꯅ ꯂꯩꯔꯝꯃꯤ ꯑꯩꯅ ꯆꯤꯡꯅꯔꯛꯏꯁꯦ ꯌꯥꯝ ꯀꯨꯏꯔꯕꯅꯤ ꯇꯨ ꯑꯁꯤꯅꯤ ꯃꯥꯅ ꯉꯁꯥꯏꯗꯒꯤ ꯍꯥꯏꯔꯤꯁꯦ ꯑꯩꯅꯦ ꯋꯥꯈꯜꯒ ꯑꯝꯇ ꯇꯥꯗ꯭ꯔꯦ ꯇꯥꯃꯣ ꯇꯥꯆꯧ ꯏꯅꯝꯃꯅ ꯇꯥꯆꯧꯕꯨ ꯀꯩꯁꯨ ꯅꯨꯡꯁꯤꯕ ꯅꯠꯇꯦ ꯇꯥꯆꯧꯒꯤ ꯃꯐꯝꯗ ꯏꯅꯝꯃꯅ ꯃꯤꯅꯝꯕꯅꯤ ꯀꯩꯅꯣ ꯂꯥꯡꯂꯦꯟ ꯅꯪꯅ ꯅꯣꯏ ꯇꯥꯆꯧꯗ ꯍꯥꯏꯔꯤꯕ ꯃꯌꯥꯝꯗꯨꯕꯣ ꯊꯧꯕ ꯃꯥꯒꯤ ꯅꯨꯄꯤꯗ ꯑꯣꯟꯁꯤꯟꯗꯨꯅ ꯅꯠꯇꯦ ꯉꯁꯥꯏ ꯑꯩꯅ ꯂꯥꯡꯂꯦꯟꯁꯦ ꯐꯖꯅ ꯌꯦꯡꯁꯤꯜꯂꯣꯅ ꯍꯥꯏꯔꯝꯕ ꯅꯠꯇ꯭ꯔꯣ ꯇꯥꯃꯣ ꯑꯩ ꯃꯥꯕꯨ ꯉꯁꯥꯏꯗꯒꯤ ꯌꯦꯡꯁꯤꯜꯂꯤꯕꯅꯤ ꯂꯥꯡꯂꯦꯟ ꯍꯧꯖꯤꯛꯇꯤ ꯇꯥꯆꯧꯁꯨ ꯂꯥꯛꯑꯦ ꯂꯥꯛꯑꯣ ꯐꯃꯨꯡꯗ ꯉꯥꯏꯍꯥꯛ ꯄꯣꯊꯥꯔꯔꯣ ꯂꯥꯛꯑꯣ ꯇꯥꯆꯧ ꯑꯩ ꯇꯨꯝꯃꯣꯏꯌꯦ ꯂꯥꯛꯑꯣꯁꯦ ꯉꯥꯏꯍꯥꯛ ꯄꯣꯊꯥꯔꯨ ꯂꯥꯛꯑꯣ ꯇꯥꯆꯧ
ꯅꯪꯒꯤꯁꯦ ꯅꯆꯟꯅꯨꯄꯤ ꯑꯩꯕꯨ ꯊꯥꯖꯗ꯭ꯔꯤꯕꯔꯥ? ꯂꯥꯡꯂꯦꯟ, ꯇꯥꯆꯧ, ꯑꯩꯅꯥꯗꯤ ꯑꯩꯅ ꯅꯥꯁꯤꯟꯅꯕꯅꯤ. ꯏꯅꯝꯃꯅ ꯇꯧꯔꯤꯕ ꯑꯔꯣꯟꯕꯁꯦ ꯈꯪꯗꯣꯛꯀꯦ ꯍꯥꯏꯗꯨꯅ ꯑꯩ ꯇꯨꯝꯁꯤꯟꯅꯗꯨꯅ ꯂꯩꯕꯅꯤ. ꯑꯩꯅ ꯇꯨꯝꯕꯒꯤ ꯇꯟꯖꯥ ꯂꯧꯗꯨꯅ ꯏꯅꯝꯃꯅ ꯂꯣꯟꯅ ꯑꯇꯣꯞꯄ ꯅꯨꯄꯥ ꯎꯅꯕ ꯆꯠꯄꯅꯤ. ꯅꯨꯄꯥꯗꯨꯁꯨ ꯑꯩ ꯏꯃꯤꯠꯃꯛꯅ ꯎꯍꯧꯏ ꯇꯥꯆꯧ. ꯂꯩꯍꯥꯎꯗꯣ ꯀꯞꯁꯤꯟꯅꯔꯛꯇꯨꯅ, ꯊꯝꯃꯣ, ꯑꯩ ꯉꯁꯤꯗꯤ ꯄꯨꯛꯅꯤꯡ ꯌꯥꯝꯅ ꯅꯨꯡꯁꯤ. ꯑꯩꯅ ꯌꯨꯝ ꯑꯁꯤꯗ ꯂꯥꯛꯄꯗꯒꯤ ꯂꯥꯡꯂꯦꯟꯁꯦ ꯑꯩꯅ ꯃꯃꯥ ꯑꯃꯒꯨꯝꯅ ꯏꯆꯥꯒꯨꯝꯅ ꯈꯟꯕꯅꯤ. ꯃꯈꯣꯏ ꯇꯥꯃꯣꯅꯁꯨ ꯍꯦꯟꯅ ꯈꯪꯂꯤꯕꯗꯨꯅꯤ. ꯉꯁꯤꯗꯤ ꯃꯅꯝꯃ ꯑꯩꯕꯨ ꯑꯔꯥꯟꯕ ꯁꯤꯟꯅꯅꯕ ꯍꯣꯠꯅꯔꯤ. ꯑꯩ ꯀꯔꯤ ꯇꯧꯗꯣꯏꯅꯣ ꯈꯪꯗ꯭ꯔꯦ ꯇꯥꯃꯣ. ꯊꯝꯃꯣ, ꯇꯥꯃꯣꯁꯨ ꯑꯩꯕꯨ ꯊꯥꯖꯗ꯭ꯔꯕꯔꯥ? ꯑꯩ ꯏꯄꯥꯝꯗ ꯆꯠꯈ꯭ꯔꯣꯔꯥ ꯇꯥꯃꯣ? ꯃꯥꯅ ꯍꯥꯏꯁꯦ ꯑꯣꯏꯗꯕ ꯉꯥꯛꯇꯅꯤ. ꯑꯩ ꯏꯅꯝꯃꯒꯤ ꯂꯤꯆꯠꯁꯦ ꯌꯥꯅꯤꯡꯗꯤꯌꯦ ꯇꯥꯆꯧ. ꯊꯧꯕꯗꯨ ꯁꯥꯎꯅ ꯂꯥꯎꯔꯛꯂꯝꯃꯤ. ꯌꯥꯔꯦ ꯂꯥꯡꯂꯦꯟ. ꯂꯥꯡꯂꯦꯟ ꯉꯛꯅ ꯃꯕꯨꯡꯗ ꯌꯦꯡꯂꯛꯏ ꯊꯧꯕꯅ. ꯀꯩꯒꯤꯅꯣ? ꯑꯁꯨꯛ ꯐꯈ꯭ꯔꯕ ꯅꯅꯝꯃ ꯑꯁꯤꯕꯨ ꯑꯣꯏꯗꯕ ꯃꯌꯥꯝ ꯑꯃ ꯍꯥꯏꯖꯤꯜꯂꯒ ꯑꯔꯥꯟꯕ ꯇꯥꯍꯟꯅꯕ ꯍꯣꯠꯅꯔꯤꯕ? ꯂꯥꯡꯂꯦꯟ ꯃꯥꯒꯤ ꯇꯥꯆꯧꯗ ꯃꯄꯤ ꯏꯔꯥ ꯆꯦꯟꯗꯨꯅ ꯌꯦꯡꯂꯤ. ꯂꯩꯍꯥꯎꯗꯤ ꯃꯥꯒꯤ ꯅꯨꯄꯥꯒꯤ ꯃꯇꯧ ꯑꯗꯨꯗ ꯊꯃꯣꯏꯗ ꯇꯨꯃꯤꯟꯅ ꯅꯣꯛꯆꯩ. ꯃꯄꯨꯔꯣꯏꯕ ꯑꯁꯤ ꯃꯥꯅ ꯍꯥꯏꯕ ꯇꯥꯖꯔꯦ ꯃꯇꯥꯒꯨꯝ. ꯊꯧꯕꯅ, ꯅꯪꯒꯤ ꯅꯅꯝꯃꯕꯨ ꯀꯩꯝꯇ ꯅꯨꯡꯁꯤꯕ ꯉꯝꯗꯕ꯭ꯔꯥ? ꯇꯥꯆꯧ, ꯑꯩ ꯇꯥꯆꯧꯕꯨ ꯌꯥꯝ ꯅꯨꯡꯁꯤ. ꯇꯥꯆꯧꯒꯤ ꯃꯐꯝꯗ ꯊꯣꯛꯍꯟꯅꯤꯡꯗꯕ ꯊꯧꯗꯣꯛ ꯑꯩ ꯀꯩꯁꯨ ꯊꯣꯛꯍꯟꯅꯤꯡꯗꯤꯌꯦ. ꯂꯥꯡꯂꯦꯟ, ꯅꯪꯅ ꯇꯥꯆꯧꯕꯨ ꯅꯨꯡꯁꯤꯔꯤꯕ ꯑꯗꯨꯒꯨꯝꯅ ꯅꯅꯝꯃꯕꯨꯁꯨ ꯅꯪꯅ ꯅꯨꯡꯁꯤꯕꯤꯌꯨ. ꯇꯥꯆꯧ, ꯌꯦꯡꯉꯨ, ꯂꯤꯛꯁꯦ ꯅꯪꯒꯤꯗꯃꯛ ꯅꯅꯝꯃꯅ ꯁꯥꯕꯤꯔꯤꯕꯅꯤ. ꯅꯅꯝꯃꯅꯗꯤ ꯅꯪꯕꯨ ꯀꯌꯥꯗ ꯅꯨꯡꯁꯤꯖꯔꯤꯕ. ꯉꯁꯤ ꯐꯥꯎꯕ ꯅꯪꯒꯤꯗꯃꯛ ꯍꯣꯠꯅꯗꯨꯅꯇ ꯂꯥꯛꯂꯦ. ꯑꯗꯨꯒ ꯀꯔꯤꯒꯤ ꯅꯅꯝꯃꯒꯤ ꯃꯔꯝꯗ ꯅꯪꯅ ꯑꯣꯏꯗꯕꯥꯗꯕ ꯃꯌꯥꯝ ꯑꯃ ꯍꯥꯏꯔꯤꯕꯅꯣ? ꯊꯧꯕ ꯃꯥꯅ ꯃꯥꯒꯤ ꯅꯨꯄꯤꯕꯨ ꯌꯥꯝꯅ ꯊꯥꯖꯩ. ꯊꯥꯖꯕ ꯍꯦꯟꯃꯟꯕꯅ ꯃꯆꯟꯅꯨꯄꯤꯅ ꯍꯥꯏꯔꯤꯕ ꯋꯥ ꯑꯗꯨ ꯊꯥꯖꯕ ꯉꯝꯗ꯭ꯔꯤꯕꯅꯤ. ꯂꯥꯡꯂꯦꯟ ꯋꯥ ꯉꯥꯡꯗꯦ. ꯃꯕꯨꯛꯅꯤꯡ ꯅꯨꯡꯁꯤꯗꯨꯅ ꯇꯨꯃꯤꯟꯅ ꯂꯩ. ꯊꯧꯕ ꯃꯈꯥ ꯇꯥꯔꯛꯏ. ꯃꯇꯨꯡ ꯃꯅꯥꯎꯅꯦ ꯑꯗꯨꯒꯨꯝꯕ ꯋꯥꯗꯣ ꯅꯪꯒꯤ ꯇꯥꯆꯧꯗ ꯍꯥꯏꯔꯛꯀꯅꯨꯀꯣ. ꯍꯦꯛ ꯍꯥꯏꯔꯛꯑꯕ ꯅꯪ ꯇꯥꯆꯧ ꯌꯥꯝ ꯁꯥꯎꯒꯅꯤ. ꯊꯧꯕ ꯃꯥꯒꯤ ꯅꯨꯄꯤꯗ ꯑꯃꯨꯛ ꯑꯣꯟꯁꯤꯟꯗꯨꯅ, ꯂꯩꯍꯥꯎ, ꯂꯥꯡꯂꯦꯟꯁꯦ ꯐꯖꯅ ꯄꯣꯊꯥꯍꯜꯂꯨ. ꯋꯥꯗꯣ ꯍꯥꯏꯔꯝꯂꯒ ꯊꯧꯕ ꯏꯃꯨꯡꯗ ꯐꯤꯡꯅ ꯆꯪꯈꯤ. ꯂꯥꯡꯂꯦꯟꯗꯤ ꯃꯃꯤꯠꯇꯒꯤ ꯃꯄꯤ ꯇꯥꯅ ꯂꯩꯍꯧꯏ. ꯂꯩꯍꯥꯎ ꯅꯣꯛꯃꯤ ꯂꯥꯡꯂꯦꯟꯒꯤ ꯃꯅꯥꯛꯇ ꯆꯪꯁꯤꯜꯂꯛꯇꯨꯅ, ꯍꯧꯖꯤꯛꯇꯤ ꯀꯔꯤ ꯁꯥꯔꯦ? ꯑꯩꯉꯣꯟꯗ ꯍꯧꯈꯗꯅ. ꯂꯥꯡꯂꯦꯟ ꯁꯥꯎꯅ ꯃꯅꯝꯃꯗ ꯌꯦꯡꯂꯛꯏ. ꯂꯩꯍꯥꯎꯁꯨ ꯃꯈꯥ ꯇꯥꯔꯛꯏ. ꯍꯧꯖꯤꯛꯇꯤ ꯑꯩꯉꯣꯟꯗ ꯍꯧꯔꯛꯑꯕꯅꯤꯅ ꯅꯪꯒꯤ ꯃꯥꯡꯖꯕꯒꯤ ꯃꯥꯡꯖꯕ ꯉꯥꯛꯇꯅꯤ. ꯅꯪꯒꯤꯗꯃꯛ ꯁꯥꯔꯨꯔꯤꯕ ꯂꯤꯛ ꯑꯁꯤꯁꯨꯅꯦ ꯑꯩꯒꯤ ꯑꯣꯏꯊꯣꯛꯀꯅꯤ. ꯅꯪꯉꯣꯟꯗ ꯄꯤꯔꯛꯑꯣꯏ. ꯂꯩꯍꯥꯎꯗꯨ ꯐꯦꯠ ꯍꯥꯏꯗꯣꯛꯇꯨꯅ ꯏꯃꯨꯡꯗ ꯆꯪꯈꯤ. ꯂꯥꯡꯂꯦꯟ ꯀꯞꯇꯨꯅ, ꯄꯤꯁꯛ ꯄꯤꯛꯂꯤꯉꯩꯗꯒꯤ ꯂꯩꯃꯤꯟꯅꯔꯛꯂꯕ ꯇꯥꯆꯧ, ꯀꯔꯤꯒꯤꯅꯣ ꯅꯪꯅ ꯅꯆꯜ ꯑꯩꯅ ꯍꯥꯏꯕ ꯋꯥ ꯊꯥꯖꯗ꯭ꯔꯤꯕ? ꯉꯁꯤ ꯐꯥꯎꯕ ꯇꯥꯆꯧꯗ ꯅꯆꯜ ꯑꯩꯅ ꯑꯣꯏꯗꯕ ꯋꯥ ꯑꯃꯠꯇꯁꯨ ꯍꯥꯏꯈꯤꯕ ꯂꯩꯇꯦ. ꯇꯥꯆꯧꯗ ꯂꯩꯈꯥ ꯇꯥꯕ ꯄꯨꯟꯁꯤ ꯑꯃꯗ ꯍꯤꯡꯕꯗꯣ ꯅꯆꯜ ꯄꯥꯝꯗꯤꯌꯦ ꯇꯥꯆꯧ. ꯅꯨꯃꯤꯠ ꯑꯁꯤꯗꯒꯤ ꯂꯥꯡꯂꯦꯟ ꯑꯗꯨ ꯃꯊ꯭ꯋꯥꯏ ꯌꯥꯝꯅ ꯅꯨꯡꯉꯥꯏꯖꯔꯝꯗꯦ. ꯃꯥꯅ ꯐꯅ ꯍꯥꯏꯔꯕꯁꯨ ꯃꯥꯒꯤ ꯇꯥꯆꯧꯅ ꯊꯥꯖꯕꯤꯔꯣꯏ ꯍꯥꯏꯕ ꯈꯪꯏ. ꯑꯗꯨꯅ ꯃꯍꯥꯛ ꯌꯨꯝꯗ ꯂꯩꯅꯤꯡꯕꯁꯨ ꯐꯥꯎꯔꯝꯗꯦ. ꯂꯩꯍꯥꯎ ꯎꯔꯒ ꯃꯍꯥꯛ ꯁꯥꯎꯅꯤꯡꯕ ꯑꯁꯨꯝ ꯍꯦꯜꯂꯛꯂꯝꯃꯤ. ꯑꯗꯨꯒ ꯃꯍꯥꯛ ꯃꯥꯒꯤ ꯇꯥꯆꯧꯒꯤ ꯃꯐꯝꯗ ꯃꯈꯣꯏꯒꯤ ꯀꯀꯥꯒ ꯃꯗꯣꯝꯆꯥ ꯑꯃ ꯂꯩꯕ ꯑꯗꯨꯒꯤ ꯃꯅꯥꯛꯇ ꯃꯇꯝ ꯈꯔ ꯂꯩꯔꯨꯒꯦ ꯍꯥꯏꯔꯝꯃꯤ. ꯃꯗꯨꯒꯤ ꯃꯇꯨꯡꯗ ꯊꯧꯕ ꯑꯃꯗꯤ ꯂꯩꯍꯥꯎ ꯋꯥ ꯈꯟꯅꯔꯝꯃꯤ. ꯊꯧꯕꯅ, ꯂꯩꯍꯥꯎ, ꯀꯔꯤ ꯏꯟꯖꯥꯡꯅꯣꯅꯦ ꯊꯣꯡꯂꯤꯗꯨꯕꯣ? ꯑꯣ, ꯍꯋꯥꯏ ꯊꯔꯥꯛꯁꯦ ꯀꯥꯡꯁꯣꯏ ꯍꯦꯛꯇ ꯇꯧꯁꯤꯜꯂꯦ. ꯀꯗꯥꯏ ꯍꯋꯥꯏꯗꯣ ꯑꯩ ꯈꯣꯛꯄꯤꯔꯛꯀꯦ, ꯄꯤꯔꯛꯑꯣ. ꯊꯧꯕ ꯃꯥꯅ ꯍꯋꯥꯏ ꯑꯗꯨ ꯈꯣꯛꯏ, ꯈꯣꯛꯅ. ꯂꯩꯍꯥꯎ, ꯑꯩꯈꯣꯏ ꯂꯥꯡꯂꯦꯟꯅ ꯍꯥꯏꯕ ꯋꯥꯗꯨꯕꯨ ꯀꯝꯗꯧꯁꯤꯒꯦ? ꯂꯥꯡꯂꯦꯟꯅ ꯍꯥꯏꯕ ꯋꯥ ꯍꯥꯏꯕꯕꯨ ꯀꯔꯝꯕꯅꯣ? ꯏꯍꯦ, ꯃꯗꯣꯝꯆꯥ ꯍꯣꯏꯗ ꯃꯇꯝ ꯈꯔ ꯂꯩꯔꯨꯒꯦ ꯍꯥꯏꯕꯗꯣ. ꯂꯩꯍꯥꯎꯗꯤ ꯂꯥꯡꯂꯦꯟꯕꯨ ꯌꯨꯝ ꯑꯁꯤꯗ ꯂꯩꯍꯟꯅꯤꯡꯗꯦ. ꯃꯉꯣꯟꯗꯗꯤ ꯀꯣꯝꯅꯅꯕꯅꯤ ꯍꯥꯏꯗꯨꯅ ꯑꯩꯒꯤ ꯋꯥꯈꯜꯗꯗꯤ ꯂꯩꯈꯤꯕꯅ ꯐꯩ ꯈꯜꯂꯤ. ꯑꯩꯅꯗꯤ ꯂꯩꯍꯟꯅꯤꯡꯗ꯭ꯔꯤꯕ. ꯋꯥꯈꯜ ꯏꯅꯨꯡ ꯅꯨꯡꯉꯥꯏꯇꯅ ꯂꯩꯔꯤꯁꯦ ꯃꯥꯒꯤ ꯋꯥꯈꯜ ꯅꯨꯡꯉꯥꯏꯅꯕ, ꯃꯥꯒꯤ ꯑꯄꯥꯝꯕꯗꯣ ꯇꯧꯕꯤꯔꯣ. ꯃꯗꯨꯒꯤꯁꯨ ꯃꯊꯛꯇ ꯍꯌꯦꯡꯋꯥꯏ ꯃꯌꯨꯝ ꯄꯥꯜꯂꯕ ꯃꯇꯝꯗꯗꯤ ꯑꯁꯨꯝꯅ ꯂꯩꯔꯨꯕꯁꯨ ꯌꯥꯔꯣꯏ. ꯑꯗꯨꯅ ꯃꯇꯝ ꯈꯔ ꯂꯩꯖꯔꯨꯔꯁꯅꯨ. ꯍꯣꯏꯗ, ꯃꯥꯒꯤ ꯑꯄꯥꯝꯕꯁꯦ ꯇꯧꯕꯤꯔꯒꯦ. ꯑꯗꯨꯅꯦ ꯇꯥꯃꯣ, ꯂꯥꯡꯂꯦꯟꯅꯁꯨ ꯍꯔꯥꯎꯖꯔꯅꯤ. ꯐꯔꯦ, ꯑꯗꯨꯗꯤ ꯑꯩ ꯍꯌꯦꯡꯃꯛ ꯊꯤꯟꯕꯤꯔꯨꯔꯒꯦ. ꯏꯟꯗꯣꯝꯆꯥ ꯍꯣꯏꯗ ꯊꯤꯜꯂꯨꯔꯒꯦ. ꯁꯤꯁꯦ, ꯍꯋꯥꯏꯁꯤꯁꯨ ꯈꯣꯛꯄ ꯂꯣꯏꯔꯦ. ꯆꯥꯛꯇꯣ ꯈꯔ ꯊꯨꯅ ꯂꯣꯏꯁꯤꯟꯅꯕ ꯇꯧꯔꯣꯀꯣ. ꯍꯣꯏ ꯇꯥꯃꯣ. ꯃꯊꯪꯒꯤ ꯅꯨꯃꯤꯠꯇꯨ ꯊꯧꯕ ꯃꯆꯟꯅꯨꯄꯤꯕꯨ ꯃꯗꯣꯝꯆꯥ ꯍꯣꯏꯗ ꯊꯤꯟꯕꯤꯔꯝꯃꯤ. ꯂꯥꯡꯂꯦꯟ ꯃꯥꯒꯤ ꯇꯥꯆꯧꯗ ꯑꯣꯟꯁꯤꯟꯗꯨꯅ, ꯇꯥꯆꯧ, ꯂꯥꯡꯂꯦꯟ, ꯐꯖꯅ ꯂꯩꯔꯣꯀꯣ. ꯃꯇꯝ ꯈꯔ ꯂꯩꯔꯒ ꯇꯥꯆꯧꯅ ꯅꯪꯕꯨ ꯑꯃꯨꯛ ꯂꯧꯕ ꯂꯥꯛꯀꯦ. ꯍꯣꯏ ꯇꯥꯆꯧ. ꯑꯗꯣ ꯇꯥꯆꯧ, ꯑꯩ ꯇꯥꯆꯧꯒꯤ ꯃꯐꯝꯗ ꯋꯥ ꯑꯃꯈꯛꯇꯤ ꯍꯥꯏꯅꯤꯡꯉꯤ. ꯀꯔꯤꯅꯣꯅꯦ ꯅꯪꯅ ꯍꯥꯏꯅꯤꯡꯂꯤꯕꯗꯨꯕꯣ? ꯇꯥꯆꯧꯗ ꯀꯣꯛ ꯍꯥꯏꯔꯨꯗꯅ. ꯇꯥꯆꯧ, ꯑꯩ ꯇꯥꯆꯧꯕꯨ ꯌꯥꯝꯅ ꯅꯨꯡꯁꯤ. ꯑꯗꯨꯒ ꯏꯅꯝꯃꯕꯨꯁꯨ ꯌꯥꯝꯅ ꯅꯨꯡꯁꯤ.
ꯄꯤꯁꯛ ꯄꯤꯛꯂꯤꯉꯩꯗꯒꯤ ꯅꯆꯜ ꯇꯥꯆꯧꯅ ꯁꯦꯟꯅꯗꯨꯅ ꯂꯥꯛꯄꯅꯤ ꯅꯆꯜꯒꯤ ꯄꯨꯛꯆꯦꯜꯗꯤ ꯇꯥꯆꯧꯅ ꯍꯦꯟꯅ ꯈꯪꯂꯝꯒꯅꯤ ngasi phau tachaugi mafamda nachalna oidaba wa ngangdabani machanupi gi wadu da thauba machanupi da yamna munna yenglaklami asumna langlin su leihore aduga thaubusu mayumda hankre machanupi gi wadu da thauba gi thamoi da su jingnabadi khara khara phauruklabani asumna nongmani ni haukre thauba machanupi leitaba aduda ihang hangbagumna masa adu inung nungai jaramde adugu lehaudi yamna harawrami numidangi matamni matai manau ani do chak chari thaubadi chak adu icha chadre madu ubada leihauna tamo kaidawrage kaishu tawdira tamo na pamjaba nga do aina thonglaga kaigi chadribanu chasalo langli leitabasi nungaitine tamo chakhum asida aikhoi punna phamduna chak chaminabado imichida ure as tamo ka hina su khanjiluranu nga thongbase aikhoi langlina su yam pamjabani tamo thamoi do pikman kreda ichal langlin leitabase ai su nungaiti ningol haibasidi nongmadi mapam thadoklaga chakhi gedawribani adumna mak chakhi badi na tedana hosi leha karigino khangdeda aigi thamoi sida nungaitaba amadi adumak phauduna le ai chakse chaningba phaudre tamo chak to khara chasinbi nongmani ni sure tamo na chak charak tribase tamona chaba yananaba ngase thaoina thonglibani adumna sum chak chadrabadi nasado amata yararui tamo leha ai chaningre ai hogalagi wado hairaga thauba hogatuna thokre leha mapuroibana hogatuna thokrabada machiladu paithoktuna yam nusikrabagi mawongne machanupi ese aidi mana chakibase wai amasangi hojikti aingonda yepinaba su kanamta leitre asuk yamna hauba insang asibu chaba yadri kaina aidum chathoke loina chathoke somda su langlena do mathwai nungai tana leirame mandom chana mabu themjin birame mandom cha su langlena haibadagi wari pumba khanglabani langlen sum ungduna leiba aduda nungai traduna langlen adumna sum ungduna leiranune indom cha yengba nungai thine nangba indom cha ai ta chaugi khanbada yam nungai te langlen nangi ta chausu nongmadi soidana khanglakani inomcha ima baba leiramlabadi asumna thoklamdabasu e ngasi se ai ima baba bu yamna ningsing langlen ai gi ta chause yamna phabani ngasi phawba inamagi awatpa amata lehanba nati yamna nungaina thambani nongmada khupakna set phawba thadabani madugi mawdo aphaba nati khanthaba yamna wat asuk phaba tachaugi mafamda inamana tawrise ayamna nungaiti magisu isorna piba chairak amadi lakhini dana thamcha langlen lao lao matam su phana yamna thingjinkhri tumna naba tawrurasi ayuki matamni thauba sumanga du da famduna lei thaubana matha sana famduna leiba aduda lehaw magi nupagi manakta changlaktuna kaidawragi tamo sum ongduna leiri duba lehaw yamna matha saba thabak ama leirini kaino dubo aingonda so hayu handakti thabak si khara chile yumbu adugi machanupi lu hongbado adugi yumdo khara thuna simjindaba yatre adugi oire aidi atai atai karigi malure masigini aina matha yamna sarisi e madudabu kari matha saningai lege nangna khangdabaginini thabakto thuna lusilo hairabanina ayuk ngata chalaga numidang thengna halakpa dari kaino hairisibo kayam thengnano kharadi thengadaba male numidangi chakto yumbugi da chagadoini ayuki chaksu e adudi kamdongni tamo adudanini aina matha sarisi haujiluraba thabaknina toklage haibasu yaroidoi matha sari da kokasi tawdaba yadaba thabaktudi tawba taredana tamo sudrabadi amu paisa su phangoi hoine maduda numidang nupi na tomda lehauduse pharak yam tari langlendu lobirurasirana khaliba angang dudi lobirukinida angang do chakhibada sungai aise na tomda numidang duda madugi dine ai kaisu ki dese yumsisu yumdong poknate atai atai yumsiga naknana tari masida kiningai kaisu oideda numidang yumda haloi haibasu nate halakani thenge haibagi wani
Tamo halaktriba phauba ai thong lonsilaga leiramlaga loiri kaino. Nangbu yagadawribrani lehau. Yani da tamo. Kemta khanbiganu. Tamo gi thabak tudum thuna loisinaba hotnabiyo. Hoi hoi. Adudi hayengdagi haunanaba tawrage ko. Lehau gi thamoi di hena harauba haibadu oiram. Asumna thoibusu thabak chatpa haure. Mana haikibagi matung inna ayuk nganta chatlaga numidang thengna halaklami. Yumda lehau matomta leirami. Asumna thawbana thabak chinbagi tanja lauduna lehau mayum magtada mana koinaba nupa adu pusilaklami. Asumna mayumda nupa pusinduna unaraklami. Nongmagi numit amani langlen madomcha da onsinduna. Inomcha ngasi akhoi yumda chakani haibadaine. Chatoini. Tarapon kuidre. Laiwai kraba ahal laman sing adugi usop macha ama katnanaba. Nangi ta chawu wa khara tanaruragi. Inomcha aisi yumda chatpado yauge. Ta chawu udaba yam koire. Hoi. Inomcha ibani hekta chatlasi ko. Hoi inomcha. Loisan jaruro chalo. Aisu ne insang khara punanaba ingkholdagi hek lokhigi. Hoi inomcha. Somda lehau mayumda nupa pusinduna unarami. Nupa aduna. Lehau. Nangi nupa gadi amuk laoi ko. Laoi hairaga. Aibu yamna thazadabagi waro. Adugi nadeda. Amuk laksaladi amuk ichop-chopnani haibagi wani. Ho laoi ye. Horena hingdani mana halaktoise. Handak ibani na unarise yam toimale. Laikai mina amuk chingnakidana ko. Adu kaidawrage. Aigi imungna chingnadradi yaraba natro. Ado imungda oina leiruse. Mangon sida phambase. Khul laikai mina uraga phazafam leite. Lehau no fet tawna. Lao imungda oina phamurasi. Wado haiduna anidu imungda changi. Adubu thawbana. Nabani ngaiko imungda changkiba yara. Anidu ikhang lehau pakhatna. Tamo thawba sauna lehau bu makhut adu soro chingduna sumang adu da putharai. Nupa adu pakhatna yumadudagi chenkhirami. Lehau du masai yamna pakhatlami. Thawbana chenkhriba nupa sida ai khut thar. Maramdi nangna yaduna tawribani. Wado hairaga thawba sauna lehau gi mamaida khupakna hanjin thajilli. Lehau kaptuna. Tamo aina nangbu yam thajabani. Aduga nangna tawribasi kaino. Nangna nahadagi tawriba gumba ai loina khangi. Aina danja ama ngaibani. Ai lale tamo. Nangna lale hairaga aina ngakpigidaba nate. Nasana aranba thaba ama tawre haibase khangjaraba natro. Maduda nasana sendokidriba karigino. Lehau du mikup aduda kappa natana karisu upai leiramde. Nanga mari leinaribase nupa kayan. Aina nangidama kari walhali. Nangbu aina luna nusina thambani. Aduga nangna asigumuli tuguchai. Nahan makai nanga leiminaramba aise. Isa itomta hangoiba phawi. Aina nangbu afaba nupini khankibani. Nangna haibada aina thazakibani. Ai thabak chatpa nate. Nangi asengmuli chat khange haidun. Aina nangonda haijinabani. Aina han makai nangbu kupsen senaduna leibani. Nangdi asengmumaki lamjat naidabi oirami. Tamo ai yamna lankri. Matung manau amuk hana dawsararoigi. Ai tamoda yamna lali. Hey, nangna bana lali harabasu ngasidagidi yumasida nang leiba yaroi. Tamo aibu yumsidagi tanthokpigan. Ai tamogi khongkonduna haijari. Aibu thadokpiganu. Hey, aigi khongna thengakanu. Tuguchai. Chalo. Napamda chakhur chalo. Nangumbadi napamda su changjafam pirakloi. Nanga leiminaba tuguchai. Ngasina nangi matam loirabani. Tanja aduda langlen hoisu yausilaktuna. Kaidawrabano khanna makhoigi manakta changsalai. Tachao. Ibungi langlen. Hai, thawba nakhoibu kaidawnarage. Inomcha. Ngasidi huranba phari. Thawba machal nupida onsinduna. Ibungi langlen. Ichalna haiba wada nabungna thazakidri. Aranba semjin sajinba wani haina khanki. Masigi hingchabi asibu aina thazaki. Ngasidi ibung nangi mangda maithiri. Ichal leiramdrabadi ibungi punsi ase pungloi loiramgani. Tachao. Ichalna haiba khudingma ngasidi chumni. Tachao. Tachao gidamakta ai leiri. Tachao kapaba. Kapkanu tachao. Tachao na kapada ai yengba nungaiti. Langlen lehau gi manakta amu changsinduna. Inama ngasidi nangna maramoiraga tachau gi punsibu lekha tahali.
Inamagi huran bali chat sajato. Kuina chatpa yarui. Ai isamak nupi ama oina. Inamagi mawongda yamna tukuchai. Adubu, masimadi khangjilu inama. Nupi nang khakta mangjagani. Nupi ama oirabadi lamsa saja chumna chatlo. Haujikti khulle kai miyamna inamabu noknapa moirani. Athiba mingthol pibigani. Atopa nupa amada amu nayum palabasu. Kayam yamna mathong chaba thunglukani. Aduga lobige haibasu tholakbai. Aigi dachaugi damaktadi. Lamchat sajat phajabi nupi ama amuk thiduna luhongani. Mangjaba kari mata laite. Mangjari base inamani. Kari gumba inamana achumba thabak tawraga. Aigi dachauna aranba tawba oiragadi. Nupi ama oina. Ai inamagi mayokta lepkani. Kari gumba inamana lamchat sajat phajabi. Mapuruiba ningbi manung mapal naidabi ama oiramlabadi. Ngasi thoklibase thoklamloi. Masidi kanamtagi maral nati. Inamana nasana nasabu lekha tananaba sinjabani. Lehawa ngangde adumak leptuna lay. Langningi madomcha aduna lehawgi manakta changsinduna. Lehawgi mangak samadu paiduna. He, lamchat naidabi. Karige sumna leptuna layribano. Chakro chalo. Lehawbu mangak sampaiduna inkirame. Lehaw masana tawjarubagi matung inna mabu kanana sungak piramde. Langlen mabungi manakta changsinduna. Tachau, nang kaisu khandana. Nungai tabasu tawgon. Langlen, tachau kaisu khandida. Tachau na nungai ramloidaba. Chaklamgadabada nachalsu khangi. Aina karisu khangda maga sum leiramgadabagi saru. Magi lichet khangduna. Yumsidagi tanthokiba asina. Tachaugi wakhalase iyang yangi. Masina hena nung. Fattaba magi damakta tachau kaisu khande. Langlen mana magi tachaubo themjin birami.